ꯃꯊꯪꯒꯤ ꯃꯤꯈꯜ ꯄꯥꯡꯊꯣꯛꯀꯗꯕ ꯃꯇꯝ ꯅꯛꯁꯤꯜꯂꯛꯄꯗꯒꯤ ꯁ꯭ꯄꯤꯀꯔ ꯌꯥꯎꯅ BJPꯒꯤ MLAꯁꯤꯡ ꯃꯈꯣꯜ ꯊꯣꯔꯛꯂꯦ ꯍꯥꯏꯗꯅ꯫ ꯒꯥꯔꯤ ꯑꯇꯥꯡꯕ ꯂꯩꯔꯨꯔꯒ ꯊꯧꯐꯝ ꯂꯩꯔꯛꯇ꯭ꯔꯦ, ꯑꯋꯥꯡꯗ ꯁꯦꯛꯃꯥꯏ, ꯃꯈꯥꯔꯣꯝꯗꯅ ꯀꯛꯆꯤꯡ ꯂꯝꯈꯥꯏꯗ ꯂꯣꯏꯔꯦ ꯍꯥꯏꯗꯅ ꯑꯩꯈꯣꯏꯒꯤ ꯌꯥꯏꯁ꯭ꯀꯨꯜ ꯑꯦꯁꯦꯝꯕ꯭ꯂꯤ ꯀꯣꯟꯁꯇꯤꯇꯨꯋꯦꯟꯁꯤꯒꯤ ꯑꯣꯖꯥ ꯁꯇ꯭ꯌꯕ꯭ꯔꯇ, ꯁ꯭ꯄꯤꯀꯔꯁꯨ ꯑꯣꯏꯕꯤꯔꯤꯕ ꯑꯣꯖꯥ ꯁꯇ꯭ꯌꯕ꯭ꯔꯇꯅꯁꯨ ꯍꯥꯏꯔꯤꯕ ꯁ꯭ꯇꯦꯠꯃꯦꯟꯁꯦ ꯐꯣꯡꯗꯣꯛꯄꯤꯔꯛꯈ꯭ꯔꯦ꯫ ꯑꯗꯨꯒ ꯑꯃꯨꯛ ꯑꯩꯈꯣꯏꯒꯤ ꯈꯨꯔꯥꯏ ꯑꯦꯁꯦꯝꯕ꯭ꯂꯤ ꯀꯣꯟꯁꯇꯤꯇꯨꯋꯦꯟꯁꯤꯒꯤ ꯑꯣꯖꯥ ꯁꯨꯁꯤꯜꯗ꯭ꯔꯣꯅ ꯑꯃꯨꯛ ꯂꯩꯉꯥꯛ ꯑꯁꯤꯅ ꯃꯤꯌꯥꯝꯒꯤ ꯎꯍꯨꯜ ꯈꯪꯅ ꯊꯕꯛ ꯇꯧꯔꯛꯇ꯭ꯔꯕꯗꯤ BJPꯗꯒꯤ ꯇꯣꯛꯂꯛꯄ ꯌꯥꯏ ꯍꯥꯏꯗꯅ ꯑꯣꯖꯥ ꯁꯨꯁꯤꯜꯗ꯭ꯔꯣꯅ ꯊꯝꯂꯛꯂꯤ꯫ ꯑꯗꯨꯒ ꯄꯥꯠꯁꯣꯏ ACꯒꯤ ꯑꯣꯖꯥ ꯀꯦꯕꯅ ꯑꯃꯨꯛ ꯊꯝꯕꯤꯔꯛꯏꯁꯤ, ꯄꯋꯥꯔ ꯄꯥꯏꯔꯒ ꯃꯤꯌꯥꯝꯒꯤ ꯌꯥꯏꯐ ꯊꯧꯔꯥꯡꯒꯤ ꯊꯕꯛ ꯇꯧꯕ ꯉꯝꯗ꯭ꯔꯕꯗꯤ ꯄꯥꯏꯔꯤꯕ ꯄꯋꯥꯔ ꯑꯗꯨ ꯑꯔꯦꯝꯕꯅꯤ ꯍꯥꯏꯗꯅ ꯑꯣꯖꯥ ꯀꯨꯟꯖꯀꯤꯁꯣꯔ ꯑꯣꯖꯥ ꯀꯦꯕꯅ ꯊꯝꯕꯤꯔꯛꯂꯤ꯫ ꯍꯥꯏꯔꯤꯕ BJPꯗ ꯌꯥꯎꯔꯤꯕ ꯇꯣꯉꯥꯟ ꯇꯣꯉꯥꯟꯕ MLA ꯑꯍꯨꯝꯅꯁꯨ, ꯍꯥꯏꯕꯗꯤ BJPꯗ ꯍꯧꯖꯤꯛ ꯗꯕꯜ ꯏꯟꯖꯤꯟ ꯒꯚꯔꯟꯃꯦꯟ ꯑꯣꯏꯔꯒꯁꯨ, ꯀꯔꯤꯒꯨꯝꯕ ꯏꯐꯦꯛꯇꯤꯞ ꯑꯣꯏꯕ, ꯀꯔꯤꯒꯨꯝꯕ ꯍꯥꯏꯕꯗꯤ ꯂꯩꯔꯤꯕ ꯍꯧꯖꯤꯛꯀꯤ ꯄ꯭ꯔꯤꯚꯦꯂꯤꯡ ꯁꯤꯆꯨꯋꯦꯁꯟꯁꯤꯒ ꯃꯔꯤ ꯂꯩꯅꯅ ꯗꯦꯕꯂꯞꯃꯦꯟꯇꯦꯜ ꯋꯔꯛꯁ ꯑꯃꯐꯥꯎ, ꯁꯣꯂꯨꯁꯟ ꯄꯨꯔꯛꯅꯕ ꯊꯕꯛ ꯑꯃꯐꯥꯎ ꯇꯧꯗ꯭ꯔꯦ ꯍꯥꯏꯕꯁꯤ ꯆꯞ ꯆꯥꯅ ꯃꯈꯣꯏꯁꯨ ꯌꯥꯅꯤꯡꯗꯕꯒꯤ ꯐꯤꯕꯝꯁꯤ, ꯃꯁꯤ ꯃꯁꯥ ꯃꯁꯥꯒꯤ ꯁ꯭ꯇꯦꯠꯃꯦꯟꯁꯦ ꯊꯝꯃꯛꯑꯦ꯫ ꯃꯁꯤꯗ ꯑꯃꯨꯛ ꯑꯣꯖꯥ ꯒꯤꯇꯥꯖꯟ, ꯑꯩꯈꯣꯏꯅ ꯌꯦꯡꯕ ꯌꯥꯔꯤꯕꯁꯤ ꯍꯟꯗꯛ CJPꯅ ꯄꯥꯡꯊꯣꯛꯄ ꯑꯩꯈꯣꯏꯒꯤ ꯖꯟꯇꯔ ꯃꯟꯇꯔꯗ ꯄꯥꯡꯊꯣꯛꯏꯕ ꯄ꯭ꯔꯣꯇꯦꯁꯁꯤꯅ, ꯍꯥꯏꯕꯗꯤ ꯍꯧꯅꯔꯨꯕ ꯅꯥꯏꯗꯅ ꯇꯣꯉꯥꯟ ꯇꯣꯉꯥꯟꯕ ꯑꯩꯈꯣꯏꯒꯤ ꯃꯁꯤꯗ ꯖꯥꯠ ꯕꯤꯖꯥꯇꯤ, ꯙꯔꯃ ꯑꯗꯨ ꯑꯗꯥ ꯈꯥꯏꯗꯅ, ꯍꯥꯏꯕꯗꯤ ꯃꯈꯣꯏꯅ ꯇꯥꯜꯂꯤꯕ ꯗꯤꯃꯥꯟꯁꯤ ꯍꯥꯏꯔꯤꯕ ꯑꯩꯈꯣꯏꯒꯤ ꯅꯤꯠꯀꯤ, NTAꯅ ꯂꯧꯕ ꯅꯤꯠꯀꯤ ꯑꯦꯛꯖꯥꯝꯗ ꯀ꯭ꯋꯦꯁꯟ ꯄꯦꯄꯔ ꯂꯤꯛ ꯑꯣꯏꯕꯁꯤꯅ ꯃꯔꯝ ꯑꯣꯏꯔꯀꯥꯟꯗ ꯌꯨꯅꯤꯌꯟ ꯑꯦꯖꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟꯁꯤ ꯂꯧꯊꯣꯛꯀꯗꯕꯅꯤ ꯍꯥꯏꯕꯁꯤ ꯃꯇꯝ ꯆꯪꯖꯔꯕꯁꯨ, ꯗꯦꯃꯦꯖ ꯃꯌꯥꯝ ꯑꯃ ꯇꯧꯔꯕꯁꯨ, ꯃꯥꯏ ꯄꯥꯛꯄꯗꯤ ꯑꯗꯨꯃꯛ ꯍꯥꯏꯔꯤꯕ ꯑꯩꯈꯣꯏꯒꯤ ꯄ꯭ꯔꯣꯇꯦꯁ ꯇꯧꯔꯤꯕ CJPꯒꯤ ꯅ ꯁꯤꯜꯂꯀꯥꯟꯗ ꯇꯧꯔꯤꯕ ꯄ꯭ꯔꯣꯇꯦꯁꯇꯔꯁꯤꯡꯁꯤꯅ ꯑꯗꯨꯃꯛ ꯃꯥꯏ ꯄꯥꯛꯑꯒ ꯙꯔꯃꯦꯟꯗ꯭ꯔ ꯄ꯭ꯔꯙꯥꯟꯁꯤ ꯔꯤꯖꯥꯏꯟꯗꯤ ꯑꯗꯨꯃꯛ ꯇꯧꯈ꯭ꯔꯦ꯫ ꯑꯗꯨꯃꯛꯄꯨ ꯇꯧꯗꯅꯕꯗꯤ ꯀꯟꯅ ꯍꯣꯠꯅꯩ, ꯑꯗꯨꯃꯛꯄꯨ ꯉꯝꯗꯦ꯫ ꯃꯌꯥꯝꯒꯤ, ꯍꯥꯏꯕꯗꯤ ꯃꯤꯌꯥꯝꯒꯤ ꯈꯣꯟꯖꯦꯜ ꯍꯥꯏꯕꯁꯤ ꯏꯁꯣꯔꯒꯤ ꯈꯣꯟꯖꯦꯜꯅꯤ ꯍꯥꯏꯗꯅ ꯂꯩꯅꯔꯤꯕꯅꯤꯅ, ꯃꯁꯤꯗ ꯍꯥꯏꯔꯤꯕ ꯑꯣꯖꯥ ꯁꯇ꯭ꯌꯕ꯭ꯔꯇ, ꯑꯣꯖꯥ ꯑꯗꯨꯒꯤ ꯑꯩꯈꯣꯏꯒꯤ ꯁꯨꯁꯤꯜꯗ꯭ꯔꯣ ꯑꯃꯗꯤ ꯑꯣꯖꯥ ꯀꯦꯕꯅ ꯐꯣꯡꯗꯣꯔꯛꯏꯕꯁꯦ, ꯅꯥꯀꯜ ꯑꯃꯔꯣꯝꯗ ꯍꯧꯖꯤꯛ ꯌꯦꯡꯕ ꯌꯥꯔꯤꯁꯤ ꯑꯩꯈꯣꯏꯅ ꯃꯌꯥꯝꯅ ꯁꯨꯝ ꯑꯦꯁꯦꯁꯃꯦꯟ ꯇꯧꯅꯕ ꯃꯇꯝꯗ, RSS ꯑꯃꯗꯤ BJPꯒꯤ ꯑꯩꯈꯣꯏꯒꯤ ꯙꯔꯃꯦꯟꯗ꯭ꯔ ꯄ꯭ꯔꯙꯥꯟꯅ ꯔꯤꯖꯥꯏꯟ ꯇꯧꯔꯛꯄꯁꯤ ꯑꯆꯧꯕ ꯑꯍꯣꯕ, ꯍꯥꯏꯕꯗꯤ ꯃꯁꯤ ꯃꯊꯪ ꯃꯊꯪ ꯀꯥꯏꯊꯔꯛꯄ ꯌꯥꯕꯒꯤ ꯃꯃꯤ ꯑꯃꯈꯛꯁꯨ ꯂꯥꯛꯄꯒꯤ ꯌꯥꯝ ꯆꯥꯎꯕ, ꯍꯥꯏꯗꯤ ꯃꯣꯗꯤꯒꯤ ꯒꯚꯔꯟꯃꯦꯟꯠꯁꯤꯗ, BJPꯒꯤ ꯒꯚꯔꯟꯃꯦꯟꯠꯁꯤꯗ ꯌꯥꯝ ꯆꯥꯎꯕ ꯃꯥꯏꯊꯤꯕ ꯑꯃꯈꯛꯅꯤ ꯍꯥꯏꯗꯅꯁꯨ ꯂꯧꯕ ꯌꯥꯔꯦ ꯍꯥꯏꯗꯅꯁꯨ ꯍꯟꯗꯛꯀꯤ CJPꯒꯤ ꯄ꯭ꯔꯣꯇꯦꯁꯀꯤ ꯃꯇꯥꯡꯁꯤꯗ ꯙꯔꯃꯦꯟꯗ꯭ꯔ ꯄ꯭ꯔꯙꯥꯟꯅ ꯔꯤꯖꯥꯏꯟ ꯇꯧꯔꯛꯄꯁꯤ ꯃꯗꯨꯒꯤ ꯐꯤꯕꯝꯗꯨ ꯂꯩ꯫ ꯑꯗꯨꯅ ꯍꯧꯖꯤꯛꯁꯤ BJPꯁꯤꯒ ꯗꯕꯜ ꯏꯟꯖꯤꯟ ꯒꯚꯔꯟꯃꯦꯟꯠ ꯑꯣꯏꯇꯥꯔꯒꯁꯨ ꯗꯦꯜꯂꯤꯗꯁꯨ ꯍꯥꯏꯕꯗꯤ ꯃꯤꯌꯥꯝꯅ ꯌꯥꯅꯤꯡꯗꯦ, ꯑꯗꯨꯒ ꯔꯤꯖꯤꯝ ꯑꯃ ꯆꯦꯟꯖ ꯇꯧꯔꯛꯀꯗ꯭ꯔꯥ ꯍꯥꯏꯕꯒꯤ ꯀꯤꯕ, ꯅꯦꯄꯥꯜꯗ ꯊꯣꯛꯈꯤꯕ, ꯕꯪꯒ꯭ꯂꯥꯗꯦꯁꯇ ꯊꯣꯛꯈꯤꯕ ꯖꯦꯟ ꯖꯤꯒꯤ ꯄ꯭ꯔꯣꯇꯦꯁꯁꯤꯅ ꯍꯧꯔꯛꯑꯒꯗꯤ, ꯁꯤꯒꯤ ꯐꯤꯕꯝꯁꯤꯗ ꯍꯧꯔꯛꯑꯒꯗꯤ BJPꯁꯤ ꯍꯥꯏꯕꯗꯤ ꯃꯈꯣꯏ ꯄꯨꯔꯥ ꯔꯤꯖꯤꯝ ꯑꯃ ꯍꯣꯡꯈꯤꯗ꯭ꯔꯥ ꯍꯥꯏꯕꯒꯤ ꯑꯆꯧꯕ ꯃꯃꯤꯗꯨ ꯍꯟꯗꯛꯀꯤ CJPꯒꯤ ꯄ꯭ꯔꯣꯇꯦꯁꯁꯤꯅ ꯎꯠꯈ꯭ꯔꯕꯅꯦꯕ꯫ ꯃꯗꯨ ꯎꯠꯂꯛꯄꯗꯨꯅ ꯃꯔꯝ ꯑꯣꯏꯔꯀꯥꯟꯗ ꯃꯁꯤꯗꯤ ꯐꯤꯕꯝ ꯆꯥꯔꯛꯇꯕ ꯌꯥꯏ ꯍꯥꯏꯗꯅ ꯙꯔꯃꯦꯟꯗ꯭ꯔ ꯄ꯭ꯔꯙꯥꯟꯁꯤ ꯀꯩꯅꯣ ꯇꯧꯔꯦ, ꯔꯤꯖꯥꯏꯟ ꯇꯧꯔꯦ꯫ ꯔꯤꯖꯥꯏꯟ ꯇꯧꯔꯛꯄꯗꯨꯅ ꯃꯔꯝ ꯑꯣꯏꯔꯀꯥꯟꯗ BJPꯒꯤ ꯃꯊꯪ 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 ꯃꯊꯪꯁꯤ ꯍꯧꯖꯤꯛ ꯁꯣꯛꯂꯛꯀꯗ꯭ꯔꯥ ꯍꯥꯏꯕꯒꯤ, ꯍꯥꯏꯗꯤ ꯌꯨꯝ ꯑꯃꯒꯤ ꯆꯦꯛ ꯑꯃꯈꯛ ꯁꯠꯂꯨꯕꯗ ꯑꯣꯖꯥ ꯃꯔꯤ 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 ꯁꯣꯛꯂꯛꯄꯒꯤ ꯐꯤꯕꯝ ꯑꯃꯈꯛ ꯂꯩꯗꯅ, ꯃꯗꯨꯃꯥꯏꯅ ꯁꯣꯛꯂꯛꯀꯗ꯭ꯔꯥ ꯍꯥꯏꯕꯒꯤ ꯑꯀꯤꯕꯁꯦ ꯂꯩꯔꯛꯄ꯫ ꯑꯗꯨꯒ ꯃꯅꯤꯄꯨꯔꯒꯤ ꯀꯣꯟꯇꯦꯛꯁꯇ ꯄꯨꯁꯜꯂꯛꯑꯒꯅ ꯍꯧꯖꯤꯛ ꯃꯤꯌꯥꯝꯅ ꯍꯧꯖꯤꯛꯁꯤ ꯃꯤꯌꯥꯝꯒꯤꯗꯤ ꯒꯚꯔꯟꯃꯦꯟꯠ ꯄꯥꯏꯕꯗ ꯇꯥꯏꯅꯕ ꯍꯥꯏꯕꯁꯤ ꯃꯍꯧꯁꯥꯅꯦꯕ꯫ ꯁꯤꯗꯤ ꯀꯣꯡꯒ꯭ꯔꯦꯁꯅ ꯄꯥꯜꯂꯝꯃꯁꯨ ꯍꯧꯖꯤꯛꯀꯤ ꯐꯤꯕꯝꯁꯤꯗ ꯀꯣꯡꯒ꯭ꯔꯦꯁꯇ ꯑꯗꯨꯝ ꯇꯥꯏꯅꯒꯅꯤꯕ꯫ ꯑꯗꯨꯅ ꯀꯔꯤ ꯍꯥꯏꯅꯤ, ꯍꯣꯝ ꯃꯤꯅꯤꯁꯇꯔꯅ ꯁꯦꯐ ꯃꯅꯤꯄꯨꯔ ꯊꯥꯕꯗꯐꯥꯎ ꯃꯤꯁꯂꯤꯗ ꯇꯧꯔꯦ ꯍꯥꯏꯕꯅꯤꯅ, ꯃꯁꯤꯗꯁꯨ BJPꯗ ꯌꯥꯎꯔꯤꯕ ꯑꯣꯖꯥ ꯑꯍꯨꯝꯁꯤꯅꯁꯨ ꯃꯁꯥ ꯃꯁꯥꯒꯤ ꯌꯥꯅꯤꯡꯗꯕ ꯐꯤꯕꯝ, ꯐ꯭ꯔꯤ ꯃꯨꯚꯃꯦꯟꯠ ꯂꯩꯇꯕꯒꯤ ꯌꯥꯅꯤꯡꯗꯕ ꯐꯤꯕꯝ, ꯑꯗꯨꯒ ꯍꯥꯏꯗꯤ ꯃꯁꯥꯗ ꯄꯥꯋꯔ ꯂꯩꯅ ꯂꯩꯅ ꯊꯕꯛꯁꯦ ꯇꯧꯅꯤ ꯈꯪꯉꯛꯇ꯭ꯔꯒꯗꯤ ꯇꯣꯛꯂꯛꯄ ꯌꯥꯏ ꯍꯥꯏꯕꯒꯤ ꯐꯤꯕꯝ ꯊꯝꯃꯛꯄ, ꯁꯨꯃꯥꯏꯅ ꯇꯣꯉꯥꯟ ꯇꯣꯉꯥꯟꯕ ꯁ꯭ꯇꯦꯠꯃꯦꯟꯠ ꯊꯝꯃꯛꯄꯁꯦ, ꯑꯣꯖꯥ, ꯃꯁꯤ ꯂꯥꯛꯀꯗꯧꯔꯤꯕ ꯏꯂꯦꯛꯁꯟꯁꯤꯗꯕꯨꯗꯤ BJPꯒꯤ ꯀꯥꯔꯌꯀꯔꯇꯥꯅꯕꯨꯗꯤ ꯑꯗꯨꯃꯛ ꯃꯈꯣꯏꯅ ꯂꯤꯗ ꯇꯧꯔꯒ ꯃꯊꯪꯒꯤ ꯑꯣꯜꯂꯛꯄꯗꯁꯨ BJPꯅ ꯑꯗꯨꯃꯛ ꯄꯥꯏꯒꯅꯤ ꯍꯥꯏꯕꯗꯤ ꯍꯥꯏꯔꯒꯁꯨ, ꯂꯥꯛꯏꯕ, ꯇꯥꯔꯛꯏꯕ ꯍꯧꯖꯤꯛꯀꯤ ꯐꯤꯕꯝꯁꯤꯡꯁꯤꯅꯗꯤ ꯗꯦꯜꯂꯤꯗꯕꯨ ꯑꯣꯏꯔꯣ, ꯃꯅꯤꯄꯨꯔꯒꯤ ꯀꯣꯟꯇꯦꯛꯁꯇꯕꯨ ꯌꯦꯡꯉꯣ, ꯑꯗꯨꯃꯛ BJPꯁꯤ ꯑꯗꯨꯃꯛ ꯀꯔꯤ ꯍꯥꯏꯅꯤ, ꯃꯊꯪ ꯃꯊꯪ ꯅꯥꯎꯅ, ꯃꯊꯪ ꯃꯊꯪ ꯅꯥꯏꯅ ꯀꯤꯟꯊꯔꯛꯄꯒꯤ ꯃꯃꯤ ꯑꯃꯈꯛꯁꯨ ꯂꯥꯛꯀꯗ꯭ꯔꯥ ꯍꯥꯏꯕꯒꯤ ꯆꯤꯡꯅꯕ ꯑꯃꯁꯨ ꯑꯗꯨꯃꯛ ꯂꯩ꯫ ꯑꯣꯖꯥ, ꯀꯃꯥꯏꯅ ꯊꯝꯕꯤꯅꯤꯡꯉꯤ ꯁꯤ ꯃꯇꯥꯡꯗ? ꯑꯩꯈꯣꯏꯒꯤ ꯍꯤꯌꯥꯏ ꯑꯩꯈꯣꯏꯒꯤ ꯁꯨꯝ ꯑꯍꯟꯁꯤꯡꯅ ꯍꯥꯏꯅꯕꯅꯤꯀꯣ, ꯍꯥꯟꯅ ꯇꯨꯕ ꯅꯣꯛꯅꯔꯨꯅꯨ, ꯀꯣꯟꯅ ꯇꯨꯕ ꯅꯥꯍꯤ ꯇꯥꯏꯅ ꯑꯩꯈꯣꯏ ꯏꯄꯥ ꯏꯄꯨꯒꯤ ꯄꯧꯔꯥꯕꯤ ꯁꯨꯝ ꯂꯩꯗꯅꯀꯣ, ꯁꯨꯝ ꯍꯥꯏꯅꯕꯗꯣ ꯁꯨꯝ ꯇꯥꯕꯅꯤꯀꯣ꯫ ꯑꯗꯨ ꯃꯇꯥꯏꯗ ꯑꯃꯨꯛ ꯉꯁꯥꯏꯒꯤ, ꯍꯣꯏ, any kind of politics, any kind of politician, ꯅꯠꯇ꯭ꯔꯒ ꯑꯦꯅꯤ ꯀꯥꯏꯟ ꯑꯣꯐ ꯒꯣꯔꯃꯦꯟ ꯀꯣ, ꯑꯦꯅꯤ ꯄꯣꯂꯤꯇꯤꯀꯦꯜ ꯄꯥꯔꯇꯤ ꯑꯃꯒꯤ ꯒꯣꯔꯃꯦꯟ ꯑꯣꯏꯁꯅꯨ, ꯄꯥꯏꯔꯤꯕ ꯒꯣꯔꯃꯦꯟ, ꯁꯛꯇꯤ ꯂꯩꯔꯦ ꯍꯥꯏꯔꯤꯕ ꯒꯣꯔꯃꯦꯟ, ꯇꯧꯕ ꯉꯝꯃꯦ ꯍꯥꯏꯔꯤꯕ ꯒꯣꯔꯃꯦꯟ ꯀꯣ, ꯑꯗꯨꯒꯤ ꯅꯥꯀꯟꯗ ꯈ꯭ꯋꯥꯏꯗꯒꯤ ꯁꯥꯊꯤꯕ ꯐꯣꯔꯁꯐꯨꯜ ꯑꯣꯏꯕ, ꯌꯥꯝꯅ ꯐꯣꯔꯁꯐꯨꯜ ꯑꯣꯏꯕ ꯑꯗꯨꯒꯨꯝꯕ, ꯌꯥꯝꯅ ꯄꯋꯥꯔ ꯀꯟꯕ ꯑꯗꯨꯒꯨꯝꯕ ꯇꯤꯝ ꯑꯃ ꯂꯩ, ꯑꯩꯈꯣꯏ ꯀꯥꯎꯔꯣꯏꯗꯕꯅꯤ꯫ ꯀꯔꯝꯕ ꯇꯤꯝꯅꯣ ꯍꯥꯏꯔꯒꯗꯤ ꯃꯤꯌꯥꯝ ꯀꯣ, ꯃꯤꯌꯥꯝ ꯍꯥꯏꯁꯦ ꯍꯤꯌꯥꯏ꯫ ꯍꯧꯖꯤꯛ ꯂꯩꯔꯤꯕ ꯁ꯭ꯇꯦꯠꯁꯤꯗ, ꯀꯟꯇ꯭ꯔꯤꯁꯤꯗ ꯊꯣꯛꯈ꯭ꯔꯤꯕ ꯑꯗꯨꯒꯨꯝꯕ ꯉꯁꯥꯏꯒꯤ ꯑꯩꯈꯣꯏꯒꯤ ꯅꯤꯠꯀꯤ ꯑꯦꯛꯖꯥꯝꯁꯦ ꯀꯣ, ꯅꯤꯠꯀꯤ ꯑꯦꯛꯖꯥꯝꯁꯤ ꯄꯦꯄꯔ ꯂꯤꯛ ꯑꯣꯏꯕ ꯍꯥꯏꯁꯤ ꯂꯣꯏꯔꯦ꯫ ꯅꯤꯠꯀꯤ ꯑꯦꯛꯖꯥꯝ ꯄꯦꯄꯔ ꯂꯤꯛ ꯑꯣꯏꯔꯛꯄ ꯍꯥꯏꯁꯤ ꯍꯤꯌꯥꯏ ꯁꯤꯗꯒꯤ ꯍꯦꯟꯅ ꯆꯥꯎꯕ ꯂꯩꯇ꯭ꯔꯦ ꯀꯣ, ꯁꯤꯗꯒꯤ ꯆꯥꯎꯕ ꯂꯩꯇ꯭ꯔꯦ꯫ ꯃꯁꯤ ꯑꯣꯜ ꯏꯟꯗꯤꯌꯥꯒꯤꯅꯤ ꯅꯠꯇ꯭ꯔꯥ? ꯑꯣꯜ ꯏꯟꯗꯤꯌꯥꯒꯤꯅꯤ꯫ ꯑꯣꯜ ꯏꯟꯗꯤꯌꯥꯒꯤ ꯑꯗꯨꯛ ꯆꯥꯎꯔꯕ ꯑꯦꯛꯖꯥꯝ ꯑꯃꯗ ꯑꯩꯈꯣꯏꯒꯤ ꯑꯦꯛꯖꯥꯝ ꯑꯃꯒꯤꯗꯃꯛ ꯄꯦꯄꯔ ꯂꯤꯛ ꯑꯣꯏꯔꯛꯄ ꯍꯥꯏꯁꯦ ꯃꯥꯒꯤ ꯃꯥꯒꯤ ꯁ꯭ꯇꯦꯠ ꯁ꯭ꯇꯦꯠꯀꯤ ꯑꯃꯨꯛ ꯌꯦꯡꯉꯨ ꯇꯥꯔꯒꯗꯤ, ꯉꯔꯥꯡ ꯅꯍꯥꯟꯁꯨ ꯔꯥꯖꯁꯊꯥꯟꯗ ꯀꯩꯅꯣ ꯊꯣꯛꯑꯦ, ꯄꯦꯄꯔ ꯂꯤꯛ ꯑꯣꯏꯔꯦ ꯀꯥꯏꯅ ꯄꯥꯎ ꯑꯃ ꯇꯥꯏꯀꯣ꯫ ꯑꯩꯈꯣꯏ ꯁ꯭ꯇꯦꯠꯇ ꯑꯃꯨꯛ ꯂꯥꯛꯑꯁꯦꯕ꯫ ꯁ꯭ꯇꯦꯠꯇ ꯂꯥꯛꯀꯥꯟꯗ ꯁ꯭ꯇꯦꯠꯁꯤꯗ ꯊꯣꯛꯈꯤꯕ ꯑꯩꯈꯣꯏꯒꯤ ꯁ꯭ꯇꯦꯠꯀꯤ ꯑꯣꯏꯅ ꯇꯧꯖꯕ ꯑꯦꯛꯖꯥꯝ ꯍꯥꯏꯇꯥꯔꯦꯀꯣ, ꯑꯩꯈꯣꯏꯒꯤ ꯀꯣꯁꯦꯝ, ꯕꯣꯁꯦꯝ, ꯍꯥ? Then ꯑꯃꯅ ꯑꯇꯣꯞ ꯑꯇꯣꯞꯄ ꯑꯩꯈꯣꯏꯒꯤ ꯑꯦꯛꯖꯥꯝ ꯃꯆꯥ ꯃꯆꯥ ꯂꯧꯕꯁꯤꯡꯁꯤꯗꯤ ꯑꯗꯨꯝ ꯁꯝꯇꯥꯏꯝꯁ ꯑꯗꯨꯝ ꯆꯥꯎ ꯆꯥꯎꯅ ꯂꯤꯛ